Hello everyone, welcome back to my channel. ꯉꯁꯤ ꯃꯌꯥꯝ ꯃꯦꯖꯤꯛ ꯑꯅꯧꯕ ꯑꯃꯨꯛ ꯇꯝꯖꯦ꯫ ꯃꯦꯖꯤꯛꯁꯦ ꯌꯥꯝ ꯏꯟꯇꯔꯦꯁ ꯑꯣꯏꯅꯤ꯫ ꯍꯧꯕꯗꯩ ꯂꯣꯏꯕ ꯐꯥꯎ ꯌꯦꯡꯕꯤꯌꯨ꯫ ꯑꯗꯨꯒ ꯉꯁꯤ ꯅꯧꯅ ꯌꯦꯡꯕꯤꯕ ꯏꯆꯤꯟ ꯏꯅꯥꯎꯁꯤꯡ ꯌꯥꯎꯕꯤꯔꯒꯗꯤ ꯆꯦꯅꯦꯜ ꯑꯁꯤꯕꯨ ꯁꯕꯁꯀ꯭ꯔꯥꯏꯕ ꯇꯧꯁꯟꯕꯤꯌꯨ, ꯑꯗꯨꯒ ꯕꯦꯜ ꯑꯥꯏꯀꯣꯟꯗ ꯑꯣꯜ ꯅꯝꯕꯤꯌꯨ, ꯃꯊꯪ ꯊꯥꯒꯠꯂꯛꯄ ꯚꯤꯗꯤꯑꯣ ꯈꯨꯗꯤꯡꯃꯛꯇ ꯑꯗꯣꯝꯒꯤ ꯅꯣꯇꯤꯐꯤꯀꯦꯁꯟꯗ ꯂꯥꯛꯅꯕꯒꯤꯗꯃꯛꯇ꯫ ꯆꯦꯅꯦꯜ ꯑꯁꯤꯗ ꯑꯗꯣꯝꯁꯨ ꯃꯦꯖꯤꯛ ꯇꯝꯕ ꯌꯥꯕꯒꯤ ꯈꯨꯗꯣꯡꯆꯥꯕ ꯐꯪꯕ ꯆꯦꯅꯦꯜꯅꯤ꯫ ꯑꯗꯨꯅ ꯑꯗꯣꯝꯁꯨ ꯁꯕꯁꯀ꯭ꯔꯥꯏꯕ ꯁꯣꯏꯗꯅ ꯇꯧꯁꯟꯕꯤꯌꯨ, ꯃꯦꯖꯤꯛ ꯇꯝꯕꯤꯌꯨ꯫ ꯑꯗꯨꯅ ꯃꯌꯥꯝ, ꯃꯦꯖꯤꯛ ꯑꯗꯣ ꯍꯧꯅꯕ ꯁꯦꯝ ꯁꯥꯖꯔꯒꯦ꯫ ꯃꯦꯖꯤꯛꯁꯦ ꯌꯥꯝꯅ ꯆꯝꯕ ꯑꯗꯨꯒ ꯌꯥꯝꯅ ꯐꯖꯕ, ꯌꯥꯝꯅ ꯏꯟꯇꯔꯇꯦꯟꯃꯦꯟ ꯑꯣꯏꯕ ꯃꯦꯖꯤꯛꯅꯤ꯫ ꯃꯌꯥꯝ ꯃꯤꯠꯌꯦꯡ ꯇꯥꯃꯤꯟꯅꯁꯤ꯫ ꯃꯌꯥꯝ, ꯕ꯭ꯂꯦꯡ ꯄꯦꯄꯔ ꯑꯃ ꯂꯧꯔꯦꯀꯣ꯫ ꯑꯩꯅ ꯕ꯭ꯂꯦꯡ ꯄꯦꯄꯔꯁꯦ ꯑꯅꯤ ꯂꯣꯟꯖꯟꯖꯔꯒꯦ, ꯀꯩꯅꯣꯗꯤ ꯎꯗꯅꯕꯀꯣ꯫ ꯁꯤꯗ ꯏꯕꯗꯣ, ꯃꯥꯅ ꯏꯕꯗꯣ ꯑꯩꯅ ꯎꯗꯅꯕꯅꯦꯕ꯫ ꯁꯤꯒꯤ ꯕ꯭ꯂꯦꯡ ꯄꯦꯄꯔꯁꯤꯗ ꯋꯥꯔꯜꯗ ꯂꯩꯕ ꯄꯣꯠꯁꯛ ꯑꯃꯒꯤ ꯃꯃꯤꯡ ꯏꯍꯟꯗꯣꯏꯅꯦꯕ ꯑꯩꯅ꯫ ꯄꯣꯠꯁꯛꯁꯤꯒꯤ ꯃꯃꯤꯡꯁꯤ ꯏꯍꯜꯂꯕ ꯃꯇꯨꯡꯗ ꯑꯩ ꯌꯦꯡꯗꯕꯤꯗ ꯃꯥꯏꯟ ꯔꯤꯗꯤꯡ ꯇꯧꯔꯀꯥꯟꯗ ꯈꯪꯗꯣꯛꯀꯗꯣꯏꯅꯦꯕ ꯀꯔꯤ ꯄꯣꯠꯁꯛꯅꯣ ꯍꯥꯏꯕꯗꯣ꯫ ꯑꯗꯣ ꯃꯥ ꯏꯍꯜꯂꯁꯤꯀꯣ, ꯁꯤꯒꯤ ꯃꯥꯔꯀꯔ ꯄꯦꯟꯁꯤꯅ꯫ ꯊꯣꯏꯕꯤ, ꯑꯉꯥꯡꯗ ꯏꯍꯜꯂꯖꯔꯒꯦ, ꯑꯣꯗꯤꯌꯦꯟꯁ ꯂꯩꯇꯕꯅꯤꯅ꯫ ꯊꯣꯏꯕꯤ, ꯁꯤꯗꯩꯗꯅꯦ, ꯋꯥꯔꯜꯗ ꯂꯩꯕ ꯄꯣꯠꯁꯛ ꯑꯃꯒꯤ ꯃꯃꯤꯡ ꯏꯔꯣ, ꯑꯩ ꯎꯍꯟꯗꯕꯤꯗ, ꯑꯗꯨ ꯎꯞꯄꯒ ꯄꯤꯔꯛꯑꯣ꯫ ꯑꯩ ꯎꯍꯜꯂꯛꯀꯅꯨꯀꯣ꯫ ꯋꯥꯔꯜꯗ ꯂꯩꯕ ꯑꯦꯅꯤ ꯄꯣꯠꯁꯛ ꯑꯃ ꯅꯪꯅ ꯈꯟꯕ ꯑꯃ ꯍꯦꯛꯇ ꯏꯔꯒ ꯄꯤꯔꯛꯑꯣ꯫ ꯑꯗꯣ ꯃꯥꯅ ꯏꯔꯛꯇꯣꯏ ꯄꯣꯠꯁꯦ ꯑꯩ ꯌꯦꯡꯉꯣꯏ, ꯃꯌꯥꯝꯒꯤ ꯃꯥꯡꯗ ꯑꯗꯨꯝ ꯑꯩ ꯃꯥꯏꯟ ꯔꯤꯗꯤꯡ ꯇꯧꯔꯀꯥꯟꯗ ꯈꯪꯗꯣꯛꯆꯒꯦ꯫ ꯃꯌꯥꯝ ꯌꯦꯡꯕꯤꯌꯨ꯫ ꯑꯗꯨꯒ ꯑꯩꯅ ꯃꯦꯖꯤꯛꯁꯦ ꯇꯧꯕ ꯂꯣꯏꯔꯕ ꯃꯇꯨꯡꯗ ꯑꯃꯨꯛ ꯇ꯭ꯌꯨꯇꯣꯔꯤꯌꯦꯜꯗꯣ ꯑꯩ ꯃꯌꯥꯝꯗ ꯑꯗꯨꯝ ꯍꯥꯏꯗꯣꯛꯆꯒꯦ꯫ ꯑꯗꯨꯅ ꯂꯣꯏꯕ ꯐꯥꯎ ꯌꯦꯡꯕꯤꯌꯨ꯫ ꯁꯤ ꯃꯥꯅ ꯃꯌꯥꯝ ꯎꯞꯄꯒ ꯄꯤꯔꯛꯑꯦꯀꯣ꯫ ꯃꯥꯔꯀꯔꯁꯤꯅ ꯏꯔꯒ ꯃꯥꯅ ꯄꯤꯔꯛꯑꯦ꯫ ꯀꯔꯤ ꯏꯔꯤꯅꯣꯗꯤ ꯑꯩꯁꯨ ꯈꯪꯗꯦ, ꯃꯌꯥꯝꯁꯨ ꯈꯪꯉꯝꯈꯤꯔꯣꯏꯀꯣ꯫ ꯑꯗꯣ ꯑꯩ ꯍꯥꯟꯅ ꯍꯥꯏꯗꯣꯛꯆꯔꯛꯈꯤꯒꯦ꯫ ꯁꯤꯅ ꯍꯥꯏꯐꯦꯠ ꯃꯥꯔꯒ ꯌꯦꯡꯖꯒꯦꯀꯣ꯫ ꯁꯤ ꯃꯊꯛꯇꯅꯤꯀꯣ, ꯑꯩꯅ ꯎꯕꯒꯤ ꯆꯥꯟꯁ ꯀꯩꯝ ꯂꯩꯖꯗꯦꯀꯣ ꯑꯩ꯫ ꯑꯗꯨ ꯑꯣꯏꯇꯥꯔꯗꯤ, ꯑꯣꯀꯦ꯫ ꯃꯥꯅ ꯏꯔꯤꯁꯦ, ꯆꯠꯄꯗꯤ ꯌꯥꯕ, ꯇꯣꯡꯉꯒ꯫ ꯃꯤꯅꯀꯣ, ꯁꯥꯏꯀꯜ, ꯆꯝꯄꯜ, ꯈꯣꯡꯎꯞ꯫ ꯃꯥꯅ ꯏꯔꯤꯁꯦ ꯁꯨ꯫ ꯁꯨ ꯆꯨꯝꯕ꯭ꯔꯥ? ꯁꯨꯅꯦ ꯃꯥꯅ ꯏꯔꯤꯁꯦ꯫ ꯃꯌꯥꯝ ꯌꯦꯡꯁꯤꯀꯣ꯫ ꯃꯌꯥꯝ, ꯃꯦꯖꯤꯛꯁꯦ ꯇꯧꯕ ꯃꯇꯝꯗ ꯇꯦꯕꯜ ꯑꯃ ꯆꯪꯉꯦ꯫ ꯇꯦꯕꯜꯁꯤꯗ ꯑꯩꯈꯣꯏꯅ ꯃꯦꯖꯤꯛꯀꯤ ꯄꯣꯠ ꯑꯇꯣꯞꯄ ꯃꯦꯖꯤꯛ ꯇꯧꯒꯗꯕ ꯂꯩꯔꯒꯅ ꯃꯦꯖꯤꯛꯀꯤ ꯑꯇꯣꯞꯄ ꯑꯥꯏꯇꯦꯝ ꯈꯔ ꯊꯥꯡꯗꯣꯛꯑ ꯊꯝꯃꯅꯤ, ꯇꯦꯕꯜꯁꯤꯗ ꯊꯝꯕꯤꯔꯅꯤ꯫ ꯑꯗꯩ ꯑꯩꯗꯤ ꯍꯧꯖꯤꯛ ꯁꯣꯝꯗ ꯁꯨꯝ ꯇꯥꯛꯅꯕꯒꯤꯗꯃꯛꯇ ꯑꯩꯉꯣꯟꯗ ꯊꯝꯃꯤꯁꯦ ꯍꯧꯖꯤꯛ ꯕ꯭ꯂꯦꯡ ꯄꯦꯄꯔ ꯂꯩꯔꯦ, ꯃꯥꯔꯀꯔ ꯄꯦꯟ ꯂꯩꯔꯦ, ꯑꯗꯒꯤ ꯁꯤ ꯄꯔꯁ ꯂꯩꯔꯦ, ꯃꯣꯕꯥꯏꯜ ꯂꯩꯔꯦ꯫ ꯑꯗꯣ ꯃꯔꯨ ꯑꯣꯏꯅ ꯃꯌꯥꯝ, ꯁꯤꯁꯦ ꯄꯣꯠꯁꯤꯡꯁꯦ ꯊꯝꯃꯤꯁꯦ ꯀꯔꯤꯒꯤꯅꯣ ꯍꯥꯏꯔꯀꯥꯟꯗ ꯃꯣꯕꯥꯏꯜꯁꯦ ꯊꯝꯕ ꯌꯥꯅꯕꯅꯤꯀꯣ ꯃꯌꯥꯝ꯫ ꯃꯣꯕꯥꯏꯜꯁꯤ ꯊꯝꯒꯗꯕꯅꯤ꯫ ꯃꯣꯕꯥꯏꯜ ꯈꯛꯇ ꯊꯝꯃꯒꯗꯤ ꯃꯤꯅ ꯆꯤꯡꯅꯒꯅꯦꯕ꯫ ꯃꯣꯕꯥꯏꯜꯁꯤꯒ ꯂꯣꯏꯅ ꯂꯣꯏꯅꯅ ꯄꯣꯠ ꯆꯩ ꯈꯔ ꯊꯝꯒꯅꯦꯕ ꯑꯩꯈꯣꯏ ꯁꯣꯏꯗꯅ꯫ ꯃꯣꯕꯥꯏꯜꯁꯤ ꯃꯔꯨ ꯑꯣꯏꯅ ꯃꯣꯕꯥꯏꯜ ꯊꯝꯒꯗꯕꯅꯤ꯫ ꯑꯗꯨ ꯃꯣꯕꯥꯏꯜ ꯈꯛꯇ ꯊꯝꯕꯗꯤ ꯌꯥꯔꯣꯏ, ꯄꯣꯠ ꯆꯩ ꯈꯔ ꯑꯩꯈꯣꯏꯅ ꯊꯝꯒꯅꯤ꯫ ꯍꯥꯏꯗꯤ ꯄꯔꯁ ꯑꯣꯏꯔꯣ ꯂꯧꯊꯣꯛꯑꯒ ꯑꯩꯉꯣꯟꯗ ꯌꯥꯎꯕ ꯄꯣꯠ ꯆꯩ ꯈꯔ ꯑꯗꯨꯝ ꯊꯝꯃꯅꯤ꯫ ꯊꯝꯃꯀꯥꯟꯗ ꯍꯥꯏꯗꯤ ꯃꯦꯖꯤꯛ ꯇꯧꯕ ꯆꯠꯄꯃꯛꯇ ꯑꯣꯏꯔ, ꯁꯨꯝ ꯏꯆꯝ ꯆꯝꯅ ꯑꯩꯒꯤ ꯐ꯭ꯔꯦꯟ ꯁꯥꯔꯀꯜꯁꯤꯡꯗ, ꯑꯗꯒꯤ ꯃꯔꯤ ꯃꯇꯥꯁꯤꯡꯗ ꯉꯥꯛꯇꯪꯒꯤ ꯏꯟꯇꯔꯇꯦꯟꯃꯦꯟ ꯇꯧꯕꯒꯤ ꯑꯣꯏꯅꯗꯤ ꯁꯤ ꯊꯝꯃꯤꯕ ꯈꯔꯁꯤꯅ ꯑꯗꯨꯝ ꯌꯥꯅꯤ꯫ ꯀꯩꯁꯨ ꯈꯪꯉꯣꯏ, ꯄ꯭ꯔꯣꯕ꯭ꯂꯦꯝ ꯂꯩꯔꯣꯏ, ꯀꯩꯁꯨ ꯃꯣꯏꯅ ꯀꯩꯁꯨ ꯁꯤ ꯐꯥꯕ ꯉꯝꯒꯗꯕ ꯅꯠꯇꯦ꯫ ꯑꯗꯣ ꯃꯦꯖꯤꯛ ꯑꯣꯏꯅ ꯃꯌꯥꯝꯒꯤ ꯃꯃꯥꯡ ꯇꯧꯕ ꯆꯠꯄ ꯑꯣꯏꯇꯥꯔꯒꯗꯤ, ꯍꯥꯏꯗꯤ ꯃꯦꯖꯤꯛ ꯁꯣ ꯆꯠꯄ ꯑꯣꯏꯇꯥꯔꯒꯗꯤ ꯃꯦꯖꯤꯛꯀꯤ ꯄꯣꯠ ꯆꯩ ꯈꯔ ꯄꯨꯅꯤ, ꯑꯗꯨ ꯂꯣꯏꯅ ꯁꯤꯗ ꯊꯝꯕꯤꯒꯅꯤ ꯑꯌꯥꯝꯕ ꯈꯔ꯫ ꯑꯗꯣ ꯃꯣꯕꯥꯏꯜꯁꯤꯁꯨ ꯌꯥꯎꯅ ꯊꯝꯕꯤꯒꯗꯕꯅꯤ꯫ ꯑꯗꯨꯀꯥꯟꯗ ꯃꯌꯥꯝ ꯁꯤꯗꯩꯁꯤꯗ ꯕ꯭ꯂꯦꯡ ꯄꯦꯄꯔ ꯑꯁꯤꯗ ꯁꯤ ꯑꯣꯗꯤꯌꯦꯟꯁꯇ ꯄꯤꯔꯒ ꯏꯍꯜꯂꯅꯤꯀꯣ ꯃꯌꯥꯝ꯫ ꯏꯍꯜꯂꯕ ꯃꯇꯨꯡꯗ ꯃꯥꯅ ꯁꯨ ꯏꯔꯛꯑꯦꯀꯣ꯫ ꯁꯨ ꯏꯔꯛꯄꯁꯦ ꯑꯩꯅ ꯁꯨꯃꯥꯏꯅ ꯎꯞꯅ ꯂꯧꯒꯅꯤ꯫ ꯎꯞꯅ ꯂꯧꯔꯕ ꯃꯇꯨꯡꯗ ꯑꯩꯅ ꯁꯤ ꯁꯨꯃꯥꯏꯅ ꯁꯠ ꯂꯥꯎꯅ ꯌꯦꯡꯀꯥꯟꯗ ꯃꯣꯕꯥꯏꯜꯁꯤꯒꯤ ꯃꯇꯦꯡꯅ ꯍꯧꯖꯤꯛꯀꯤ ꯏꯔꯛꯏꯕ ꯄꯣꯠꯁꯤ ꯃꯃꯤꯁꯤ ꯁꯤꯗ ꯇꯥꯔꯦꯕ꯫ ꯃꯣꯕꯥꯏꯜꯁꯤꯒꯤ ꯃꯇꯦꯡꯅ ꯌꯥꯝ ꯀꯨꯏꯅ ꯌꯦꯡꯕ ꯌꯥꯗꯦ, ꯁꯠ ꯂꯥꯎꯅ ꯎꯍꯧꯔꯅꯤ꯫ ꯎꯍꯧꯔꯀꯥꯟꯗ ꯑꯩꯅ ꯁꯤꯁꯦ ꯊꯨꯞꯆꯤꯟꯕꯤꯈ꯭ꯔꯅꯤ꯫ ꯃꯣꯕꯥꯏꯜꯁꯤꯒꯤ ꯃꯇꯦꯡꯅ ꯑꯩꯅ ꯎꯍꯧꯔꯕꯅꯤ꯫ ꯑꯗꯨꯒ ꯐꯖꯅꯕ ꯃꯑꯣꯡꯗ ꯃꯌꯥꯝ, ꯍꯥꯏꯗꯤ ꯋꯥꯍꯩ ꯋꯥꯇꯥ ꯑꯗꯨꯗꯤ ꯏꯁꯥꯅ ꯁꯦꯝꯕꯤꯕ ꯇꯥꯔꯦ꯫ ꯑꯗꯨꯒ ꯑꯩꯅ ꯉꯁꯥꯏ ꯇꯧꯈꯤꯕ, ꯃꯃꯥꯡꯗ ꯎꯠꯈꯤꯕ ꯃꯦꯖꯤꯛ ꯑꯗꯨꯃꯥꯏꯅ ꯐꯖꯅ ꯁꯦꯝꯃꯀꯥꯟꯗ ꯑꯗꯨꯝ ꯌꯥꯝ ꯂꯥꯏꯅ ꯃꯦꯖꯤꯛ ꯑꯁꯤ ꯇꯧꯕ ꯌꯥꯏ꯫ ꯁꯤꯅꯤ ꯁꯦꯀ꯭ꯔꯦꯠ ꯇ꯭ꯔꯤꯛ ꯍꯥꯏꯕꯁꯤ꯫ ꯃꯦꯖꯤꯛ ꯍꯥꯏꯕꯁꯤ ꯀꯩꯁꯨ ꯅꯠꯇꯦ ꯃꯌꯥꯝ, ꯇ꯭ꯔꯤꯛꯅꯤ꯫ ꯃꯅꯨꯡꯗ ꯇ꯭ꯔꯤꯛ ꯑꯃ ꯑꯗꯨꯝ ꯂꯩꯔꯤꯅꯤ꯫ ꯑꯗꯨꯒꯤ ꯇ꯭ꯔꯤꯛꯇꯨꯅꯤ ꯃꯌꯥꯝ ꯈꯪꯍꯟꯗꯕꯩ ꯋꯥꯅꯤ꯫ ꯑꯗꯨ ꯃꯌꯥꯝ ꯍꯧꯖꯤꯛ ꯈꯪꯕꯤꯔꯝꯃꯒꯅꯤ ꯉꯁꯥꯏꯅ ꯇꯧꯕ ꯇ꯭ꯔꯤꯛꯇꯣ ꯀꯃꯥꯏꯅ ꯇꯧꯕꯅꯣ ꯍꯥꯏꯕꯗꯨ ꯃꯣꯕꯥꯏꯜꯁꯤꯒꯤ ꯃꯇꯦꯡꯅꯅꯤ꯫ ꯁꯤꯗꯩꯗ ꯃꯃꯤ ꯇꯥꯕ ꯄꯣꯠ, ꯃꯃꯤ ꯇꯥꯕ ꯑꯣꯏꯔꯒꯗꯤꯀꯣ, ꯑꯗꯨꯁꯨ ꯑꯃꯨꯛ ꯌꯥꯏꯑꯕ꯫ ꯇꯦꯕꯜꯁꯤꯗ ꯃꯃꯤ ꯇꯥꯕ ꯑꯣꯏꯔꯒꯗꯤ ꯑꯃꯨꯛ ꯃꯣꯕꯥꯏꯜ ꯌꯥꯎꯗ꯭ꯔꯁꯨ ꯌꯥꯔꯦ꯫ ꯇꯦꯕꯜꯗ ꯃꯃꯤ ꯇꯥꯕ ꯄꯣꯠ ꯅꯠꯇꯕꯅꯤꯅ ꯃꯣꯕꯥꯏꯜ ꯊꯝꯕꯤꯒꯅꯤ ꯑꯩꯈꯣꯏꯅ ꯁꯤꯗ꯫